ꯃꯤꯇꯩ ꯃꯌꯦꯛꯀꯤ ꯏꯍꯧ ꯂꯨꯆꯤꯡꯂꯝꯕ ꯃꯤꯌꯥꯝꯒꯤ ꯂꯨꯆꯤꯡ ꯄꯨꯔꯦꯜ ꯃꯤꯡꯊꯣꯜ ꯐꯪꯈ꯭ꯔꯕ ꯂꯩꯈꯤꯗ꯭ꯔꯕ ꯆꯤꯡꯁꯨꯕꯝ ꯑꯀꯥꯕꯒꯤ 81ꯁꯨꯕ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯏꯝꯐꯥꯜ ꯏꯁ꯭ꯠꯀꯤ ꯋꯥꯈꯂꯩꯃ ꯆꯤꯡꯗ ꯂꯩꯕ ꯏꯟꯇꯤꯒ꯭ꯔꯤꯇꯤ ꯄꯥꯔꯛꯇ ꯄꯥꯡꯊꯣꯛꯈꯤꯕ ꯊꯧꯔꯝ ꯑꯗꯨꯗ ꯂꯩꯈꯤꯗ꯭ꯔꯕ ꯑꯣꯖꯥ ꯑꯀꯥꯕꯒꯤ ꯃꯤꯇꯝ ꯑꯃꯗꯤ ꯃꯍꯥꯛꯀ ꯂꯣꯏꯅꯔꯝꯕ ꯇꯥꯡꯈꯨꯜ ꯐꯨꯔꯨꯞꯀꯤ ꯂꯨꯆꯤꯡꯕ R ꯁꯨꯏꯁꯥꯒꯤ ꯃꯤꯇꯝꯗ ꯃꯤꯌꯥꯝꯅ ꯂꯩ ꯀꯠꯇꯨꯅ ꯏꯀꯥꯏ ꯈꯨꯝꯅꯕ ꯎꯠꯈꯤ꯫ ꯂꯨꯆꯤꯡ ꯄꯨꯔꯦꯜ ꯆꯤꯡꯁꯨꯕꯝ ꯑꯀꯥꯕ ꯅꯤꯡꯁꯤꯡ ꯂꯨꯞ, ꯄꯥꯟꯗꯝ ꯄꯥꯎꯆꯦ ꯑꯃꯗꯤ ꯆꯤꯡꯁꯨꯕꯝ ꯁꯥꯒꯩ ꯑꯄꯣꯛꯄ ꯏꯔꯥꯠ ꯊꯧꯅꯤ ꯂꯨꯞꯅ ꯄꯨꯟꯅ ꯈꯨꯠꯁꯝꯅꯗꯨꯅ ꯄꯥꯡꯊꯣꯛꯈꯤꯕ ꯊꯧꯔꯝ ꯑꯗꯨꯗ ꯁꯔꯨꯛ ꯌꯥꯈꯤꯕ ꯆꯤꯡꯁꯨꯕꯝ ꯁꯥꯒꯩ ꯑꯄꯣꯛꯄ ꯏꯔꯥꯠ ꯊꯧꯅꯤ ꯂꯨꯞꯀꯤ ꯑꯦꯗꯚꯥꯏꯖꯔ CH ꯂꯥꯏꯆꯥꯅ ꯂꯩꯈꯤꯗ꯭ꯔꯕ ꯑꯣꯖꯥ ꯑꯁꯤꯒꯤ ꯍꯣꯠꯅꯖꯃꯟꯅ ꯉꯁꯤꯗꯤ ꯃꯤꯇꯩ ꯃꯌꯦꯛ ꯑꯁꯤ MA ꯊꯥꯛꯇꯒꯤ ꯍꯦꯟꯗꯣꯛꯇꯨꯅ ꯔꯤꯁꯔꯆꯀꯤ ꯊꯥꯛ ꯌꯧꯕ ꯉꯝꯂꯛꯄꯅꯤ ꯍꯥꯏꯅ ꯁꯤꯡꯊꯥꯈꯤ꯫ ꯂꯣꯏꯅꯅ ꯏꯁꯥꯒꯤ ꯏꯌꯦꯛ ꯆꯠꯅꯅꯕ ꯍꯣꯠꯅꯈꯤꯕ ꯂꯨꯆꯤꯡꯕ ꯑꯁꯤꯕꯨ ꯉꯁꯤꯒꯤ ꯃꯤꯔꯣꯜꯅ ꯀꯥꯎꯐꯝ ꯊꯣꯛꯇꯦ ꯍꯥꯏꯅ ꯐꯣꯡꯗꯣꯛꯈꯤ꯫ ꯊꯧꯔꯝ ꯑꯗꯨꯗ ꯁꯔꯨꯛ ꯌꯥꯈꯤꯕ ꯄꯥꯟꯗꯝ ꯄꯥꯎꯆꯦꯒꯤ ꯃꯦꯅꯦꯖꯤꯡ ꯑꯦꯗꯤꯇꯔ ꯃꯣꯏꯔꯥꯡꯊꯦꯝ ꯅꯥꯎꯈꯣꯝꯕꯅ ꯀꯨꯝꯖꯥ 2026 ꯐꯥꯎꯕꯒꯤ ꯃꯅꯨꯡꯗ ꯖꯤꯔꯤꯒꯤ ꯂꯥꯏꯔꯦꯝꯕꯤ ꯂꯩꯀꯥꯏꯗ ꯂꯩꯈꯤꯗ꯭ꯔꯕ ꯑꯣꯖꯥ ꯑꯀꯥꯕꯒꯤ ꯃꯤꯇꯝ ꯁꯥꯅꯅꯕꯒꯤꯗꯃꯛ ꯎꯔꯦꯞ ꯎꯌꯨꯡ ꯇꯝꯂꯒꯅꯤ ꯍꯥꯏꯅ ꯐꯣꯡꯗꯣꯛꯈꯤ꯫ ꯅꯤꯡꯁꯤꯡ ꯊꯧꯔꯝ ꯑꯁꯤ 2026ꯇꯒꯤꯗꯤ ꯖꯤꯔꯤꯗꯁꯨ ꯆꯍꯤ ꯈꯨꯗꯤꯡꯒꯤ ꯄꯥꯡꯊꯣꯛꯅꯅꯕ ꯁꯦꯝ ꯁꯥꯔꯒꯅꯤ ꯍꯥꯏꯈꯤ꯫ ꯊꯧꯔꯝ ꯑꯗꯨꯒ ꯏꯔꯣꯏꯅꯅ ꯑꯣꯖꯥ ꯑꯀꯥꯕꯅ ꯍꯧꯗꯣꯛꯂꯝꯕ ꯄꯥꯟꯗꯝ ꯄꯥꯎꯆꯦꯒꯤ 13ꯁꯨꯕ ꯃꯄꯣꯛ ꯀꯨꯝꯑꯣꯟ ꯊꯧꯔꯝꯁꯨ ꯄꯥꯡꯊꯣꯛꯈꯤ꯫ ꯄꯥꯎꯆꯦ ꯑꯁꯤꯒꯤ 2026ꯀꯤ ꯀꯦꯂꯦꯟꯗꯔ ꯐꯣꯡꯕ ꯌꯥꯎꯅ ꯄꯥꯡꯊꯣꯛꯈꯤꯕ ꯊꯧꯔꯝ ꯑꯗꯨꯗ ꯑꯝꯖꯨꯒꯤ ꯄ꯭ꯔꯦꯁꯤꯗꯦꯟꯠ ꯑꯁꯦꯝ ꯚꯛꯇꯁꯨ ꯁꯔꯨꯛ ꯌꯥꯈꯤ꯫ ꯃꯇꯝ ꯑꯗꯨꯒꯤ ꯃꯅꯤꯄꯨꯔ ꯁꯔꯀꯥꯔꯗꯒꯤ ꯃꯗꯨꯒꯤ ꯔꯤꯀꯣꯃꯦꯟꯗꯦꯁꯟꯒꯤ ꯃꯇꯨꯡ ꯏꯟꯅ ꯍꯧꯅꯕꯤ ꯒꯦꯖꯦꯠ ꯅꯣꯇꯤꯐꯤꯀꯦꯁꯟ ꯊꯣꯛꯂꯦ ꯍꯥꯏꯔꯒ, ꯃꯗꯨꯗ ꯉꯁꯤ ꯑꯩꯈꯣꯏꯅ ꯑꯣꯏꯔꯛꯈꯤꯕ ꯃꯌꯦꯛ ꯑꯗꯣ ꯃꯁꯤ ꯑꯣꯏꯔꯛꯈꯤ ꯍꯥꯏꯕꯁꯦ ꯑꯩꯒꯤ ꯆꯦꯠꯅ ꯊꯥꯖꯖꯕꯅꯤ꯫ ꯄ꯭ꯔꯦꯁꯔ ꯒ꯭ꯔꯨꯞ ꯑꯃ ꯂꯩꯇꯅ ꯑꯩꯈꯣꯏ ꯁꯤꯗ ꯀꯅꯥꯁꯨ ꯇꯧꯕꯤꯈꯤꯗꯦ꯫ ꯉꯁꯤꯐꯥꯎ ꯇꯧꯗꯅꯁꯨ ꯂꯥꯛꯇꯦ꯫ ꯄ꯭ꯔꯦꯁꯔ ꯄꯤꯔꯀꯥꯟꯗ ꯇꯧꯕꯅꯤ꯫ ꯃꯔꯝ ꯑꯗꯨꯅ ꯂꯩꯉꯥꯛ ꯑꯗꯨꯗ ꯄ꯭ꯔꯦꯁꯔ ꯄꯤꯔꯤꯕꯅ ꯑꯗꯨꯒꯨꯝꯕ ꯂꯨꯆꯤꯡ ꯄꯨꯔꯦꯜ ꯑꯣꯏꯕ ꯑꯀꯥꯕꯁꯦ ꯃꯍꯥꯛ ꯅꯠꯇꯅ ꯀꯅꯥꯝꯇꯅ ꯑꯣꯏꯗꯦ ꯍꯥꯏꯕꯁꯦ ꯑꯩ ꯌꯥꯝꯅ ꯁꯦꯡꯅ ꯃꯍꯥꯛꯀ ꯂꯣꯏꯅꯔꯛꯄꯗꯒꯤ ꯑꯩ ꯈꯪꯕ ꯉꯝꯖꯍꯧꯏ꯫ ꯀꯨꯝꯁꯤ ꯆꯍꯤꯒꯤ ꯑꯣꯏꯅꯗꯤ ꯉꯁꯥꯏ ꯉꯁꯤ ꯁꯤꯗ ꯁꯥꯔꯤꯕ, ꯑꯗꯨꯒ ꯈꯣꯡꯐꯥꯟ ꯇꯥꯡꯈꯨꯜꯗ ꯁꯥꯔꯤꯕ ꯁ꯭ꯇꯦꯖꯁꯤ ꯁꯨꯝꯕꯅ ꯃꯇꯝ ꯁꯨꯝꯅ ꯑꯩꯈꯣꯏꯒꯤ ꯖꯤꯔꯤꯒꯤ ꯑꯩꯈꯣꯏ ꯂꯥꯏꯔꯦꯝꯕꯤ ꯂꯩꯀꯥꯏꯗꯁꯨ ꯑꯩꯈꯣꯏ ꯃꯍꯥꯛꯀꯤ ꯑꯣꯖꯥ ꯑꯁꯤ ꯂꯨꯆꯤꯡ ꯄꯨꯔꯦꯜ ꯑꯁꯤꯒꯤ ꯃꯤꯇꯝꯁꯦ ꯑꯩꯈꯣꯏ ꯁꯥꯟꯅꯅꯕ ꯂꯥꯛꯂꯤꯕ ꯑꯩꯈꯣꯏꯒꯤ ꯂꯥꯛꯀꯗꯧꯔꯤꯕ 2026 ꯅꯪꯅꯕ ꯑꯩꯈꯣꯏ ꯁꯦꯝ ꯁꯥꯕ ꯂꯣꯏꯖꯔꯦ꯫ ꯊꯧꯔꯝ ꯑꯁꯤꯁꯨ ꯑꯩꯈꯣꯏ ꯖꯤꯔꯤꯕꯥꯝꯗ ꯄꯥꯡꯊꯣꯛꯅꯕ ꯑꯣꯖꯥ ꯃꯤꯇꯝ ꯁꯥꯕꯒ ꯂꯣꯏꯅꯅ ꯑꯩꯈꯣꯏ ꯄꯥꯡꯊꯣꯛꯆꯒꯅꯤ꯫